ꯉꯁꯤ ꯁꯦꯛꯃꯥꯏ ꯀꯦꯟꯗ꯭ꯔꯒꯤ ꯑꯣꯏꯅ ꯆꯥꯎꯈꯠ ꯊꯧꯔꯥꯡꯒꯤ ꯁꯔꯨꯛ ꯑꯃ ꯑꯣꯏꯅ ꯂꯥꯏꯔꯦꯟꯀꯥꯕꯤꯗ ꯔꯥꯙꯥ ꯃꯟꯗꯞ ꯑꯃ ꯁꯪꯒꯥꯈ꯭ꯔꯦ꯫ ꯁꯪꯒꯥꯕꯒꯤ ꯊꯧꯔꯝ ꯑꯗꯨꯗ MLA ꯗꯤꯡꯒꯣ ꯑꯃꯗꯤ ꯂꯩꯀꯥꯏ ꯑꯗꯨꯒꯤ ꯑꯍꯜ ꯂꯃꯟꯁꯤꯡ, ꯏꯃꯥ ꯏꯕꯦꯜꯅꯆꯤꯡꯕ ꯁꯔꯨꯛ ꯌꯥꯈꯤ꯫ ꯊꯧꯔꯝ ꯑꯗꯨ ꯍꯧꯗꯣꯛꯄꯗ MLA ꯗꯤꯡꯒꯣꯅ ꯔꯥꯙꯥ ꯃꯟꯗꯞ ꯁꯪꯒꯥꯕꯒ ꯃꯔꯤ ꯂꯩꯅꯅ ꯔꯤꯕꯟ ꯀꯛꯇꯨꯅ ꯊꯧꯔꯝ ꯑꯗꯨ ꯍꯧꯗꯣꯛꯈꯤ꯫ ꯊꯧꯔꯝ ꯑꯗꯨꯗ ꯆꯤꯐ ꯒꯦꯁ ꯑꯣꯏꯈꯤꯕ MLA ꯗꯤꯡꯒꯣꯅ ꯊꯝꯈꯤꯕ ꯋꯥꯐꯝꯗ, ꯈꯨꯡꯒꯪꯗ ꯂꯩꯔꯤꯕ ꯔꯥꯙꯥ ꯃꯟꯗꯞꯁꯤꯡ ꯑꯁꯤ ꯃꯇꯝꯒ ꯆꯥꯟꯅꯔꯛꯇꯕ ꯑꯃꯗꯤ ꯃꯁꯤꯕꯨ ꯁꯦꯟꯅꯔꯤꯕ ꯄꯨꯖꯥꯔꯤꯁꯤꯡꯅ ꯉꯝꯂꯛꯇꯕ ꯑꯁꯤꯅ ꯃꯔꯝ ꯑꯣꯏꯔꯒ ꯃꯇꯝꯒ ꯆꯨꯅꯕ ꯔꯥꯙꯥ ꯃꯟꯗꯞ ꯑꯃ ꯂꯩꯍꯟꯕ ꯃꯊꯧ ꯇꯥꯏ꯫ ꯃꯔꯝ ꯑꯗꯨꯅ ꯁꯦꯛꯃꯥꯏ ꯀꯦꯟꯗ꯭ꯔꯒꯤ ꯗꯦꯕꯂꯞꯃꯦꯟꯠꯀꯤ ꯃꯈꯥ ꯆꯠꯊꯔꯛꯄ ꯑꯣꯏꯅ ꯂꯥꯏꯔꯦꯟꯀꯥꯕꯤꯗ ꯉꯁꯤꯒꯤ ꯔꯥꯙꯥ ꯃꯟꯗꯞ ꯁꯪꯒꯥꯕꯒꯤ ꯊꯧꯔꯝ ꯑꯁꯤ ꯄꯥꯡꯊꯣꯛꯄꯅꯤ꯫ ꯃꯁꯤꯒ ꯂꯣꯏꯅꯅ ꯃꯐꯝ ꯈꯔꯗꯁꯨ ꯑꯁꯤꯒꯨꯝꯕ ꯔꯥꯙꯥ ꯃꯟꯗꯞ ꯁꯥꯅꯕꯒꯤ ꯊꯕꯛ ꯍꯧꯈ꯭ꯔꯦ ꯍꯥꯏꯕ ꯋꯥꯐꯝꯁꯤꯡꯁꯨ ꯊꯝꯈꯤ꯫ ꯁꯤ ꯑꯩꯈꯣꯏꯒꯤ ꯂꯥꯏꯔꯦꯟꯀꯥꯕꯤꯒꯤ ꯑꯣꯏꯅ ꯑꯗꯨ ꯗꯦꯕꯂꯞꯃꯦꯟ ꯄ꯭ꯔꯣꯒ꯭ꯔꯥꯝ, ꯁꯦꯛꯃꯥꯏ ꯀꯦꯟꯗ꯭ꯔꯒꯤ ꯗꯦꯕꯂꯞꯃꯦꯟ ꯄ꯭ꯔꯣꯒ꯭ꯔꯥꯝꯒꯤ ꯆꯠꯊꯔꯛꯄꯒꯤ ꯃꯈꯥ ꯇꯥꯕ ꯑꯣꯏꯅ ꯑꯩꯈꯣꯏꯒꯤ ꯂꯥꯏꯔꯦꯟꯀꯥꯕꯤꯒꯤ ꯑꯁꯤꯒꯨꯝꯕ ꯖꯒꯥꯁꯤꯗꯩꯗ ꯑꯩꯈꯣꯏꯒꯤ ꯃꯩꯔꯥ ꯁꯪ ꯀꯝ ꯑꯩꯈꯣꯏꯒꯤ ꯋꯦꯇꯤꯡ ꯁꯦꯗ ꯑꯃ ꯑꯩꯈꯣꯏ ꯃꯃꯥꯡ ꯂꯩꯀꯥꯏꯗ ꯑꯃ ꯁꯪꯒꯥꯔꯨꯔꯕ ꯃꯇꯨꯡꯗ ꯉꯁꯤꯁꯦ ꯔꯥꯙꯥ ꯃꯟꯗꯞ, ꯑꯩꯈꯣꯏ ꯂꯥꯏꯔꯦꯟꯀꯥꯕꯤꯒꯤ ꯑꯣꯏꯕ ꯔꯥꯙꯥ ꯃꯟꯗꯞꯀꯤ ꯁꯪꯂꯦꯟ ꯑꯃ ꯁꯪꯒꯥꯕꯅꯤ꯫ ꯔꯥꯙꯥ ꯃꯟꯗꯞꯀꯤ ꯑꯗꯨꯒ ꯁꯪꯂꯦꯟꯅꯆꯤꯡꯕ ꯁꯤꯒꯨꯝꯕ ꯃꯌꯥꯝꯁꯦ ꯑꯩꯈꯣꯏ ꯃꯣꯏꯁꯦ ꯑꯦꯟꯀꯔꯦꯖ ꯇꯧꯕ, ꯂꯧꯈꯠꯄꯤꯕ ꯌꯥꯝ ꯇꯉꯥꯏ ꯐꯗꯅ ꯗꯔꯀꯥꯔ ꯑꯣꯏ ꯍꯥꯏꯗꯅ ꯑꯗꯨꯒꯤ ꯄꯥꯟꯗꯝꯗ ꯉꯁꯤꯒꯤ ꯑꯁꯤꯒꯨꯝꯕ ꯔꯥꯙꯥ ꯃꯟꯗꯞꯀꯤ ꯁꯪꯂꯦꯟ ꯑꯁꯤ 25% LD ꯁꯦꯜꯗ ꯑꯩꯈꯣꯏꯒꯤ ꯂꯩꯔꯤꯕ ꯑꯩꯈꯣꯏꯒꯤ ꯂꯥꯏꯔꯦꯟꯀꯥꯕꯤ ꯒ꯭ꯔꯥꯝ ꯄꯟꯆꯥꯌꯠꯀꯤ ꯀꯤꯌꯔ ꯇꯦꯀꯔ ꯍꯥꯏꯇꯥꯔꯦ, ꯆꯦꯌꯔꯄꯔꯁꯟꯒ ꯇꯧꯔꯀꯥꯟꯗ ꯇꯥꯟꯅꯖꯔꯒ, ꯃꯦꯝꯕꯔꯁꯤꯡꯒ ꯇꯥꯟꯅꯖꯔꯀꯥꯟꯗ ꯍꯥꯏꯔꯤꯕ ꯀꯩꯅꯣꯁꯦ, ꯔꯥꯙꯥ ꯃꯟꯗꯞꯁꯦ ꯁꯥꯕꯅꯤ꯫